ꯑꯩ ꯍꯋꯥꯏꯖꯥꯔꯁꯦ ꯃꯣꯔꯣꯛ ꯑꯇꯦꯛꯄ ꯇꯪꯈꯥꯏꯒꯀꯣ ꯑꯗꯒꯤ ꯀꯩꯅꯣꯒ ꯊꯣꯡꯖꯔꯛꯀꯦ ꯃꯔꯣꯏ ꯅꯄꯥꯛꯄꯤꯒ ꯇꯧꯔꯒ ꯊꯣꯡꯉꯒ ꯊꯥꯒꯠꯆꯔꯛꯀꯦ ꯃꯁꯤꯒꯤ ꯍꯋꯥꯏꯖꯥꯔꯁꯦ ꯀꯣ ꯑꯁ ꯂꯣꯏꯔꯦ ꯍꯋꯥꯏꯖꯥꯔꯁꯦ ꯑꯗꯣ ꯃꯌꯥꯝ ꯍꯋꯥꯏꯖꯥꯔ ꯄꯥꯝꯃꯗꯤ ꯑꯃꯦꯔꯤꯀꯥꯒꯤ ꯃꯊꯦꯜꯗ ꯑꯣꯔꯗꯔ ꯑꯗꯨꯝ ꯇꯧꯕꯤꯔꯛꯑꯣ ꯌꯥꯅꯤꯌꯦ ꯍꯋꯥꯏꯖꯥꯔꯁꯦ ꯈꯨꯐꯖꯕꯅꯦ ꯑꯩꯗꯤ ꯃꯤ ꯑꯇꯣꯞꯄꯩ ꯍꯋꯥꯏꯖꯥꯔ ꯆꯥꯗꯦ ꯑꯩꯈꯣꯏ ꯏꯃꯨꯡꯒꯤ ꯅꯠꯇꯅ ꯇꯨ ꯑꯁ ꯈꯨꯐꯖꯁꯦ ꯌꯦꯡꯉꯣ ꯑꯣꯔꯗꯔ ꯑꯗꯨꯝ ꯇꯧꯕꯤꯔꯛꯎꯀꯣ ꯑꯀꯪꯕꯁꯨ ꯂꯣꯏ ꯐꯪꯅꯤ ꯀꯪꯍꯟꯕ ꯃꯣꯔꯣꯛ ꯍꯥꯞꯄꯒ ꯀꯪꯍꯜꯂꯁꯨ ꯌꯥꯅꯤ ꯊꯨꯝ ꯃꯣꯔꯣꯛ ꯆꯥꯏꯔꯒ ꯀꯪꯍꯟꯕꯁꯨ ꯂꯣꯏ ꯐꯪꯅꯤ ꯑꯣꯔꯗꯔꯗꯤ ꯍꯥꯟꯅ ꯇꯧꯕꯤꯕ ꯇꯥꯕ ꯐꯖꯗ꯭ꯔꯥ ꯑꯩꯈꯣꯏ ꯍꯋꯥꯏꯖꯥꯔꯁꯦ ꯈꯨꯐꯖꯁꯦ ꯌꯦꯡꯉꯣ ꯑꯩꯁꯦ ꯃꯅꯤꯄꯨꯔꯗ ꯌꯧꯖꯔꯦ ꯑꯗꯨꯅ ꯃꯅꯤꯄꯨꯔ ꯌꯧꯔꯕꯅꯤꯅ ꯑꯃꯨꯛ ꯑꯩꯈꯣꯏ ꯚꯤꯗꯤꯑꯣ ꯅꯝꯕ ꯍꯧꯖꯔꯛꯑꯒꯦ ꯉꯁꯤꯗꯤ ꯀꯩꯅꯣ ꯇꯧꯔꯒꯦ ꯁꯤꯗ ꯂꯩꯖꯔꯦ ꯃꯆꯜ ꯂꯩꯖꯔꯦ ꯃꯔꯣꯏ ꯅꯄꯥꯛꯄꯤ ꯃꯔꯣꯏ ꯃꯔꯥ ꯍꯤꯡ ꯇꯦꯖꯄꯇꯥ ꯃꯣꯔꯣꯛ ꯑꯇꯦꯛꯄ ꯑꯗꯒꯤ ꯍꯔꯤꯕꯣꯞ ꯁꯤꯡ ꯐꯗꯤꯒꯣꯝ ꯃꯣꯔꯣꯛ ꯑꯀꯪꯕ ꯑꯗꯒꯤ ꯍꯋꯥꯏꯖꯥꯔ ꯑꯗꯒꯤ ꯁꯤꯅ ꯃꯔꯨ ꯃꯔꯥꯡ ꯂꯩꯖꯔꯦ ꯑꯗꯨꯒ ꯁꯤꯅ ꯍꯣꯔꯦꯟ ꯃꯣꯔꯣꯛ ꯊꯥꯛꯅꯕ ꯑꯩ ꯃꯆꯨꯒ ꯃꯣꯔꯣꯛꯀ ꯇꯤꯡꯉꯕꯅꯦ ꯑꯗꯣ ꯑꯩ ꯉꯁꯤ ꯊꯣꯡꯖꯗꯣꯏꯁꯦ ꯑꯇꯩ ꯅꯠꯇꯦ ꯎꯀꯥꯕꯤꯒ ꯍꯋꯥꯏꯖꯥꯔꯒ ꯃꯔꯣꯏ ꯅꯄꯥꯛꯄꯤꯒ ꯃꯣꯔꯣꯛ ꯑꯇꯦꯛ ꯇꯪꯈꯥꯏꯒ ꯑꯗꯣ ꯑꯩ ꯊꯣꯡꯈ꯭ꯔꯕ ꯃꯥꯜꯂꯦ ꯊꯣꯡꯈ꯭ꯔꯒꯁꯨ ꯑꯩꯅ ꯃꯅꯤꯄꯨꯔꯗ ꯂꯥꯛꯄꯒꯤ ꯁꯤꯝ ꯐ꯭ꯔꯦꯁ ꯎꯀꯥꯕꯤꯁꯦ ꯇꯧꯔꯒ ꯊꯣꯡꯖꯔꯛꯀꯦ ꯇꯧꯕꯅꯦ ꯑꯩꯅ ꯑꯥꯗ ꯊꯣꯡꯕꯗꯨꯗꯤ ꯌꯨꯝꯗꯒꯤ ꯇꯥꯎꯔꯒ ꯄꯤꯔꯛꯄꯅꯤꯗꯅ ꯁꯤꯗꯗꯤ ꯐ꯭ꯔꯦꯁ ꯑꯣꯏꯅ ꯐꯪꯉꯕꯅꯤ나 ꯐ꯭ꯔꯦꯁ ꯑꯣꯏꯅ ꯊꯣꯡꯖꯔꯛꯀꯦ ꯇꯧꯕꯅꯦ ꯃꯌꯥꯝ ꯌꯦꯡꯃꯤꯟꯅꯔꯁꯤꯀꯣ ꯆꯥꯃꯤꯟꯅꯔꯁꯤ ꯄꯨꯟꯅ ꯑꯩ ꯑꯗꯨꯝ ꯍꯥꯟꯅꯒꯤ ꯃꯊꯦꯜꯗꯨꯅꯤꯀꯣ ꯁꯦ ꯑꯗꯣ ꯑꯩ ꯎꯀꯥꯕꯤ ꯍꯥꯞꯆꯔꯒꯦ ꯃꯔꯣꯏꯁꯦ ꯀꯥꯁꯤꯜꯂꯛꯑꯅꯤ ꯎꯀꯥꯕꯤ ꯍꯥꯞꯆꯔꯒꯦ ꯎꯀꯥꯕꯤꯁꯦ ꯁꯤꯗꯅ ꯐ꯭ꯔꯦꯁ ꯐꯪꯉꯕꯅꯤꯅꯕꯀꯣ ꯅꯨꯡꯉꯥꯏꯇꯦ ꯑꯗꯨ ꯃꯔꯣꯏꯁꯦ ꯀꯥꯁꯤꯜꯂꯛꯄꯒ ꯎꯀꯥꯕꯤꯅ ꯃꯨꯜꯂꯛꯄꯒꯗꯤ ꯃꯥꯟꯅꯔꯅꯤ ꯑꯁꯦ ꯑꯩ ꯃꯣꯔꯣꯛꯀ ꯃꯆꯨꯒ ꯍꯥꯞꯆꯔꯒꯦ haribo ꯊꯥꯛꯆꯜꯂꯦ ꯃꯌꯥꯝ ꯌꯥꯝꯗꯦꯅ ꯈꯟꯕꯤꯒꯅꯨꯀꯣ ꯌꯧ ꯈꯛꯇꯅꯦꯕ ꯌꯥꯝ ꯍꯥꯎꯗꯧꯗꯤ ꯃꯥꯜꯂꯦꯀꯣ ꯑꯗꯨ ꯃꯤ ꯌꯥꯝꯖꯗꯦꯀꯣ ꯃꯤ ꯑꯍꯨꯝ ꯈꯛꯇꯪꯒꯤꯅꯦꯕ ꯆꯥꯛꯈꯨꯝꯁꯦ ꯃꯈꯜ ꯅꯝꯃꯛꯇꯣꯏꯅꯤꯀꯣ ꯌꯥꯝꯅ ꯃꯈꯜ ꯃꯐꯝꯗꯨ ꯆꯠꯂꯒ ꯅꯝꯖꯔꯛꯇꯣꯏꯅꯦ ꯑꯗꯣ ꯂꯩꯕꯥꯛꯀꯤ ꯏꯔꯥꯡꯁꯤꯅ ꯈꯤꯇꯪ ꯐꯠꯇꯕꯅꯤꯅꯀꯣ ꯑꯗꯨꯒꯤꯅꯦ ꯃꯍꯤ ꯍꯥꯞꯆꯔꯒꯦ ꯃꯍꯤꯁꯦ ꯌꯥꯝ ꯍꯥꯞꯄꯗꯅꯦ ꯍꯥꯎꯔꯣꯏꯗꯣꯏꯅꯦꯕ ꯌꯥꯔꯦ ꯃꯆꯨꯁꯦ ꯌꯥꯏꯉꯪꯗꯤ ꯌꯥꯗꯤ ꯌꯥꯔꯅꯤ ꯑꯗꯨꯒ ꯀꯩꯅꯣꯁꯦ ꯈꯤꯇꯪ ꯊꯥꯛꯀꯦ ꯑꯩꯈꯣꯏꯒꯤ ꯀꯂꯔꯁꯦ ꯃꯆꯨ ꯀꯂꯔꯁꯦ ꯈꯤꯇꯪ ꯊꯥꯛꯀꯦ ꯑꯗꯨꯒ ꯃꯣꯔꯣꯛ ꯑꯇꯦꯛꯄꯗꯤꯅꯦ
호렌 그노 떨어온다이데 타케고 그게 양 그당 프레스에 양은 게 뭐뭐 어떻게 이 좀 닭스럽게 닭스레 Haweijar sẽ cùi được cài vào Haweijar này. Haweijar thái. Qua đi. 이 뭐라 때고 닭전자하게. Đi mà khi làm nó trang với chỗ hào rồi mà khi đi khát đi gạo đi mà khi trang vào hào rồi nó té 이롬바 먹으니까 이롬바시나 빈스네 옌뎀네 떠러가 론도이네 더 탕징 하밍 거네 ngasi디 ado nongma pan badik bazar phumamdre ai ngarang su lei hodre thangjing hapsara roi ngasi thangjing hapa chaning bane thangjing de hapsara roi ai maru marang akuppa hapsarage ito kadikonga singa hapsarage lotion ba yara ani donga singa hapsare Haweijar itu sambil mayam Amerika ki mathel ko nuksibiduna like tawbiyo share tawbiyo subscribe tawbiyo ko ay mathang namba ngamba oijage mathang namjarake mayam comment yam bibiro ko comment yam bibiro mayam aswengam yam sungapiyo comment yam bibiro Thongba londorabane iromba ginga moro kanam thakningba 당진 얌 thakningko Amerika mathilgi ukabiga Haweijarga morok tangkhaiga thongba loijare maroi napakkiga dagi sina iromba maroi se khuyumdan haurine hai ujarake ado iromba hawai beans ga yendemga thangjingdi thakjadre thangjing phangdre masi nongma panbanina ado Amerika mathilbu nuksibiduna like tawbiyo share tawbiyo subscribe tawbiyo ko ai mathang thongba ngamba oijage ai mathang thongjarake ko mayam comment su yam pibiro ko